kusumna nang kada da tsui lai kai kana ga puluge wariyam thore me ha pusilaga ngang sakli base mamagi achumba sari ba wangang tabada nongdai remba nokning ba poklei aran ba mina masagi maran kupsinna ba hona bada kayamug yamna aran ba ama mu ngang bage mari leina da ba mi pusilam gani haiba mama da yenglaga wakhal khanjarai aduga nongdai na ayibu lai kai da wariyam thore ngang ba adusu pakhang machaina kusumna nang nang sakli base na khaktagi oiba wati na loi insin ba ama soidana yarom gani nongdai na ima ingon kana isin dawrige irai khatpada mine khatlu haibada khatpi ga dabana sanate ima ai atopa amata khangde aina hanjin hangliba wahangi paukhum sikak pame kusumna nang hangliba wahang dui paukhum ingon da leite nongdai na leite ba yaro ima hauna laukhalai kusum thangnaba yumgi mina takhidra mipaiba su pokchei kusumna yum thangnaba na takhraga nama aibu karini khankhini nongdai na ikaiba pokpa ima kusumna kari maramgi ikaiga dawriba nongdai na ikaide ikai fom su thokte na cha nu pa pakhang pharbi imana yum si thongalda ima na cha na aroi boin hangjari ima bu thila amba nu pada na cha da masakta thamoi seng na takpiyo kusum haujiksu adumak mai leiduna cheli kusumna aina khangdabudubo matau karam aina masak takane nangna taktaba yade hairagana nangna uhuriba misakto aigi mangda haujumak lephalo chanthoi su angang pikta pikliba nupi macha nattabanina mane kusumna lanba manba uba haurakle nongdai na yare ima hauji ai ma ichau sauna leiraba fawba adumna tawraba aina pikligeidadi kari wairamgani ima ai ima bu hangoi ma pokle ima na pokpa na charabo kayam jugo chagani masana oktaba mina tukachaba oi batawani ima na ingonda asuk chauna minam birabanina aishu ima da minam batawani kusumna nangna pamliba se karino lekai na ngangna buwa tagera natraga nangbu pokliba nama ina ngangbu watage haibra amadi haidaba yaro aibu khongthang khuding yengsingbada nangsu yausilaklaba mamana aranba pumba kupsinnaba hotnaribaduna hena nongdai rembagi achakpa thamoida gi haijinba oina thoklare nongdai na ima nachar hek mirol taraknaidagi lekai gi minok changduna hinglakpane haujikti ai nacha se pakhang bhare ikai iki masak khanglabane amuk hanna minok ase tahan birano mama macha chinda paudana duna ngangnarakpada mama na ona tainabada masagi maral kupsinaba wa nganglakpada pendaba phongdoraklibani masigi mahaksu makha samtharai nongdai na aigi chilsina paningdaba mingtholde imana lobigano machana mama hatpa yade haiba leitabane masa thak niklaga maya krak chiklaga khutum tasilaga hairai adubu machagi wakatsi tabiraga mahakki asoiba khangjagadra hairaga madugi ona tainabada kusumna nongdai rembagi mamaida khupakna thai asawba sakfamga loinana kusumna apokpina ma ingon onsinduna kanthi thokna sawba aikhoina asukuina napa yauduna hinglakpa asida leikaina kari mateng pangbikhage asi ama namana chachaw namana chagi hingboda mateng oina haina kari pirakpa yaukhage aduga nangna miwa thajari base kari gina ha nangbu leikaisina yolakpro nama ingon onsilaga chage tawri base mamagi ona tainaba wangang tabada nongdai rembagi thamoi mache tana kaire asawba pumba phajinjaraga atappa khonjelda wakatcharai nongdai na ima miyoi bana hingnari base ichetne aranba pambai sinnaduna nachabu yokpirambagi mahutta taibang mirol tadringai hatok piramba kaidawbe nungsit chitana una lengdaban ima aibu matau karamna isung imana marakta tillu hairibana migi machin menba ngamde haiba ai khange adubu
इमित्सिना उरबदा हा इमा लेकाय अमा पालिबसे अइना करी तौरी इमाना करी तौरी लेकाय मीना करी तौरी इखंग खंगनबा ngaktane ai amagi lamchat ama khaktana khangba nate लेकाय नसु खंगलिबने इमा नचागी मिचत तांगहनबिरो इना असिसु पंगहनबिरो असुमना हिंगदबुगी सरुक अमंब काखु अमदा इखोंग इखुतसे योलिंग थांगदुना थंबिरो मदुदा ए इमादा पेंदबा नियमदबा मचेत अमदा पोगलोये हेनदु ममोन नोक्लगा हिंजगे कुसुमगी मिलुदगी पिरांग लेपा लेतना चेंथरई मचा ओइरबसु ममागी चेंथरिबा पिरांगदु उबदा तौसिन्नबा पिरांगनि खल्लुबदा येनिंगबा पोक्ट्रदुना लेथोअगा लै गुम्भीरगी मित्तगी चेंथबा पिरांग हाइबदो असुमना तौरमगद्रा खलकले नोंदाइरेंबदु कुसुम कपतुना मचादा हाइजरई कुसुमना इमागी इबुंगो इमाना नंगबु चाउनबा योलकपदा ngasi phawbada minamba thabak amata tawkhidrine nangna lekai miwa taraga nama aibu lana loduna nachin mangna nama aibu hatpa ngamgani hairi nongdaina aranba amata yaudana aibu yorakpa ko ima kusum machagi matausida nungaibadi pokpa nate mathawai su nungaitrabani karigi hek pokchaba macha mangna mahakpu mama amani khandana thaksi khasi naidana ngang sakle mahak masagi asoibadi thoina khalude mama na karisu hairaktrabada nongdai remba thamoi sokpa henjilai makha ta tharaga pendabaga loinana warauba khonjelda nongdaina leikaida ai kana tina loina bage ima mi amata loina daba tina daba ingonda chenchilaga hekta इमागी मरमदा तमचिनबा ओइथोकद्रा इमाना पामलिबसे अइना सिखिबदुने फै अइ सिखिने अदुबु इमा नचाना सिख्रबा तुंगदा इमाना थवइबिद्रब नचा आइसे इमागी मिनुंगसि लेत्रबा नखुत्तुना पाइसिनबिखिद्रबा तांगलबा मनि मुक्तानि खलक्खिनि इमा नोंदाइ रेंबा हिक हिक लाउना कपलक्लबनी मतैना कपा उबदा चंथोइसु मपी लेपा लेतना चेंथरगा येंगली नोंदाइना ऐसिबो इमाना तसेंग पोकपीबा नचारो नत्रगा मपा ममा मसक खंगदबा लंबी लम्हांगदा तादुना लेरंबदगी खुलकलगा योकपीरक्प्रा इमा अइना इमागी पुंसि लंबीदा कयामुक यामना येलबगे नचा पोकपसिबो अरोन अतुप ओइना थमनब्रा करिगी थमोय अदु कल्लिबा मिचंग मिखाई नाइदबी ममाने इचागी इचा ngakni कोइलाउ लाउदुना अरोन मचा मवा लोसिलगा सती शावी कुंतिना मचा कर्ण चाथोखिबगो इमानसु अइबु चाथोकपिगे लक्नबीगे खल्लिब्रा इमा कपदा वा ngang ngamdre nongdai remba mapi taithoklaga machinba niklaga mamada makha tana hairei ima launambi sati shavi gano lei ani ki marakda kanagi damak lepana tungi punsina nungai ne hingani khanbi bada thadokpiyo aigi damak imana adu wana khangbi gano imana apamba lambi da chatkibada waraugadaba nacha nongdai remba natti ima ai sikrabade imagi punsi lambida yetpinaba karasu leiraroi nongdai remba fikhaudagi instrument box lauthoklaga chanthoida pirai nongdaina thoi se nangna haibado chanthoi mapi chenthana mataina piraiba instrument box tu lawi nongdai remba ningba kaina माइथोंदु मोमोन तौरगा हाइरई नोंदाइना कपकनो अंगावे लाइरिक कना पारगा मतिक चाबी ओइदौने मसी हाइरमलगा नोंदाइ रेंबा महाकना थमोय सोकना हाइजबदा ममाना ताबीदबा सिदा नोंदाइ रेंबा साउना मागी बुलेट तु थौदुना थोरकले मिवा मैसा लांगबगी इकाइबा मथक्ता ममागी समाजना यानिंगोइदबा लमचत
ꯀꯨꯁꯨꯝꯁꯨ ꯃꯆꯥꯒꯤ ꯃꯃꯤꯠꯇꯒꯤ ꯃꯄꯤ ꯇꯥꯅ ꯋꯥꯔꯧꯅ ꯍꯥꯏꯔꯝꯂꯤꯕ ꯋꯥꯍꯩꯁꯤꯡꯗꯨ ꯅꯥꯀꯣꯡꯗ ꯉꯪꯗꯨꯅ ꯂꯩꯍꯧꯏ꯫ ꯃꯆꯥꯒꯤ ꯃꯥꯏꯗ ꯈꯨꯄꯥꯛꯅ ꯊꯥꯈꯤꯕꯗꯨꯁꯨ ꯃꯁꯥ ꯃꯊꯟꯇ ꯅꯤꯟꯗꯥ ꯇꯧꯖꯔꯛꯏ꯫ ꯃꯆꯥꯅ ꯇꯁꯦꯡꯅ ꯎꯍꯧꯔꯝꯂꯕꯗꯤ ꯃꯍꯥꯛꯅ ꯐꯨꯕꯤꯈꯤꯕꯗꯨ ꯆꯨꯝꯂꯤꯕ꯭ꯔꯥ ꯈꯟꯖꯩ꯫ ꯃꯄꯤ ꯇꯥꯅ ꯇꯥꯅ ꯅꯤꯡꯁꯤꯡꯂꯒ ꯇꯔꯪ ꯑꯃꯗ ꯕꯨꯂꯦꯠꯇꯨ ꯊꯧꯔꯤ꯫ ꯃꯍꯥꯛꯅ ꯃꯃꯥꯒꯤ ꯀꯣꯜ ꯄꯥꯏꯕ ꯑꯃꯗꯤ ꯃꯦꯁꯦꯖ ꯄꯥꯈꯤꯕ꯫ ꯉꯁꯤ ꯊꯣꯡꯒꯥꯜꯗ ꯃꯃꯥꯅ ꯀꯥꯔꯗꯒꯤ ꯀꯨꯝꯊꯔꯛꯄ ꯑꯃꯗꯤ ꯃꯃꯥꯅ ꯃꯍꯥꯛꯄꯨ ꯈꯨꯄꯥꯛꯅ ꯊꯥꯔꯛꯈꯤꯕ ꯄꯨꯝꯕ ꯑꯃꯃꯝꯇ ꯑꯣꯏꯅ ꯃꯊꯪ ꯃꯊꯪ ꯅꯤꯡꯁꯤꯡꯂꯛꯏ꯫ ꯋꯥꯈꯜꯅ ꯐꯨꯝꯕꯪꯅꯔꯒ ꯒꯥꯔꯤ ꯊꯧꯕ ꯀꯥꯎꯔꯗꯨꯅ ꯂꯝꯍꯥꯡ ꯑꯃꯗ ꯈꯥꯝꯂꯒ ꯂꯩ꯫ ꯃꯋꯣꯟ ꯃꯋꯣꯟ ꯋꯥꯈꯜ ꯖꯥꯠ ꯖꯥꯠ ꯄꯪꯈꯟꯗ ꯈꯜꯂꯛꯏ ꯅꯣꯡꯗꯥꯏꯔꯦꯝꯕ꯫ ꯃꯗꯨꯗꯒꯤ ꯌꯥꯏꯐꯕ ꯅꯤꯡꯁꯤꯡꯂꯛꯂꯦ꯫ ꯃꯁꯥꯗ ꯁꯦꯜ ꯌꯥꯎꯕ꯭ꯔꯥ ꯍꯥꯏꯗꯨꯅ ꯐꯤꯈꯥꯎ ꯁꯤꯟꯕ ꯊꯨꯡꯅ ꯍꯨꯝꯗꯨꯅ ꯌꯦꯡꯉꯤ꯫ ꯑꯗꯨꯕꯨ ꯁꯨꯞꯅꯒꯤ ꯂꯨꯄꯥ 200 ꯆꯞꯄꯤ ꯑꯃꯈꯛ ꯌꯥꯎꯔꯝꯃꯤ꯫ 200 ꯆꯞꯄꯤ ꯑꯗꯨ ꯐꯔ ꯐꯔ ꯍꯥꯏꯔꯒ ꯆꯤꯟꯕꯥꯜ ꯆꯤꯡꯂꯒ ꯅꯣꯡꯗꯥꯏꯅ "ꯃꯁꯤꯅꯗꯤ ꯑꯩꯒꯤ ꯑꯅꯤꯡꯕ ꯑꯄꯥꯝꯕ ꯊꯨꯡꯕ ꯉꯝꯃꯣꯏ꯫ ꯀꯅꯥꯗ ꯍꯥꯏꯒꯅꯤ? ꯅꯪ ꯅꯠꯇꯅ ꯑꯩꯒꯤ ꯍꯥꯏꯐꯝ ꯂꯩꯇꯦ." ꯃꯣꯕꯥꯏꯜ ꯂꯧꯊꯣꯛꯂꯒ ꯏꯆꯟꯗ ꯀꯣꯜ ꯇꯧꯏ꯫ ꯔꯤꯡ ꯆꯠꯄꯒ ꯏꯆꯟꯁꯨ ꯄꯥꯏꯔꯛꯏ꯫ ꯑꯄꯤꯛꯄ ꯈꯣꯟꯖꯦꯜꯗ ꯌꯨꯝꯒꯤ ꯃꯤ ꯇꯥꯗꯅꯕꯒꯤ ꯃꯑꯣꯡꯗ ꯀꯧꯔꯛꯏ꯫ ꯏꯆꯟꯅ "ꯌꯥꯝꯕꯨꯡ." ꯃꯍꯥꯛꯀꯤ ꯊꯃꯣꯏ ꯂꯩꯀꯣꯜꯗ ꯇꯥꯡꯅ ꯇꯣꯝꯊꯤꯟ ꯁꯥꯠꯂꯤꯕꯤ ꯏꯆꯟꯒꯤ ꯈꯣꯟꯖꯦꯜꯅ ꯌꯥꯝꯕꯨꯡ ꯍꯥꯏꯅ ꯀꯧꯔꯛꯄ ꯇꯥꯕꯗ ꯅꯣꯡꯗꯥꯏꯔꯦꯝꯕꯒꯤ ꯁꯥꯎꯒꯠꯂꯝꯕ ꯊꯃꯣꯏꯗꯨ ꯃꯍꯤ ꯆꯦꯜꯂꯛꯇꯨꯅ ꯂꯣꯛꯀꯤ ꯏꯁꯤꯡꯒꯨꯝ ꯏꯪꯊꯔꯛꯏ꯫ ꯑꯗꯨꯕꯨ ꯅꯨꯃꯤꯗꯥꯡ ꯑꯣꯏꯕꯅꯤꯅ ꯍꯥꯏꯅꯤꯡꯕ ꯋꯥꯗꯨ ꯄꯟꯊꯗꯅ ꯍꯥꯏꯔꯛꯏ꯫ ꯅꯣꯡꯗꯥꯏꯅ "ꯅꯪ ꯍꯌꯦꯡ ꯑꯩꯉꯣꯟꯗ ꯁꯦꯜ ꯈꯤꯇ ꯄꯤꯌꯨ꯫ ꯑꯌꯨꯛꯇꯅꯦ, ꯁꯣꯏꯕ ꯌꯥꯔꯣꯏ." "ꯀꯌꯥꯅꯣ ꯌꯥꯝꯕꯨꯡ?" "2K." "ꯍꯣꯏ ꯌꯥꯝꯕꯨꯡ." ꯋꯥ ꯃꯈꯥ ꯇꯥꯗꯕꯤ ꯅꯣꯡꯗꯥꯏꯔꯦꯝꯕꯅ ꯀꯣꯜꯗꯨ ꯐꯠ ꯀꯛꯊꯠꯂꯤ꯫ ꯃꯈꯥ ꯇꯥꯅ ꯏꯆꯟꯒ ꯋꯥꯔꯤ ꯁꯥꯅꯅꯤꯡꯂꯕꯁꯨ ꯃꯍꯥꯛꯀꯤ ꯐꯠꯇ꯭ꯔꯕ ꯋꯥꯈꯜꯒꯤ ꯂꯤꯆꯤꯡꯅ ꯉꯝꯗꯨꯅ ꯀꯛꯊꯠꯂꯤꯕꯅꯤ꯫ ꯀ꯭ꯂꯥꯁ 12 ꯀꯥꯔꯤꯕꯤ ꯃꯍꯩꯔꯣꯏ ꯑꯃꯅ 2K ꯈꯨꯗꯛꯇ ꯄꯤꯕ ꯉꯝꯅꯤ ꯉꯝꯃꯣꯏ ꯅꯣꯡꯗꯥꯏꯔꯦꯝꯕꯅ ꯈꯟꯊꯈꯤꯗꯦ꯫ ꯃꯍꯥꯛꯀꯤ ꯑꯅꯤꯡꯕ ꯑꯄꯥꯝꯕ ꯑꯗꯨꯇꯕꯨ ꯐꯪꯂꯕꯗꯤ ꯈꯟꯈꯤꯕꯅ꯫ ꯏꯆꯟꯁꯨ ꯃꯍꯥꯛꯀꯤ ꯌꯥꯝꯕꯨꯡꯅ ꯁꯦꯜ ꯄꯤꯌꯨ ꯍꯥꯏꯔꯛꯂꯤꯕꯁꯤ ꯀꯔꯤꯒꯤꯅꯣ ꯍꯥꯏꯕ ꯈꯟꯈꯤꯗꯦ꯫ ꯏꯆꯝ ꯆꯝꯅ ꯑꯗꯨꯃꯛ ꯈꯟꯗꯣꯛꯂꯒ ꯂꯩ꯫ ꯑꯗꯨꯕꯨ 2,000 ꯁꯨꯅꯗꯤ ꯃꯈꯨꯠꯇ ꯂꯩꯇꯦ꯫ ꯉꯥꯏꯍꯥꯛ ꯋꯥꯈꯜ ꯇꯧꯖꯩ꯫ 2Kꯗꯤ ꯁꯨꯗꯦ, ꯑꯋꯥꯠꯄꯁꯦ ꯀꯅꯥꯗꯒꯤ ꯂꯧꯒꯅꯤ? ꯍꯣꯏꯗ, ꯄꯥꯕꯨꯡꯗꯒꯤ ꯏꯃꯥꯟꯅꯕꯤꯒꯤ ꯃꯄꯣꯛ ꯅꯨꯃꯤꯠꯀꯤꯅꯦ ꯍꯥꯏꯔꯒ ꯂꯣꯏꯔꯦ꯫ ꯋꯥꯈꯜ ꯅꯨꯡꯉꯥꯏꯅ ꯇꯨꯝꯖꯈꯤ꯫ ꯏꯆꯟꯒꯤ ꯋꯥꯈꯜ ꯈꯨꯆꯝꯁꯤꯒ ꯅꯣꯡꯗꯥꯏꯔꯦꯝꯕꯅ ꯁꯣꯝꯗ ꯉꯥꯎꯊꯔꯤꯕ ꯃꯌꯥꯝꯁꯤꯒ ꯇꯥꯌꯣꯟꯅꯔꯤꯕꯅꯤ꯫ ꯅꯣꯡꯗꯥꯏꯔꯦꯝꯕꯒꯤ ꯑꯁꯦꯡꯕ ꯁꯛꯇꯝ ꯈꯪꯂꯛꯄ ꯃꯤꯀꯨꯞꯇ ꯏꯆꯟꯒꯤ ꯄꯨꯟꯁꯤ ꯀꯔꯤ ꯑꯣꯏꯒꯅꯤ? ꯅꯣꯡꯗꯥꯏꯔꯦꯝꯕ ꯃꯁꯥꯅ ꯈꯪꯖꯩ꯫ ꯑꯗꯨꯕꯨ ꯐꯠꯇꯕ ꯍꯩꯅꯈꯤꯕ ꯂꯝꯕꯤꯗꯒꯤ ꯊꯩꯗꯣꯛꯄꯗꯤ ꯉꯝꯗꯦ꯫ ꯃꯣꯕꯥꯏꯜꯗꯨ ꯂꯩꯕꯥꯛꯇ ꯅꯝꯂꯒ ꯅꯣꯡꯗꯥꯏꯔꯦꯝꯕ ꯀꯞꯄ ꯈꯥꯡꯒꯠꯆꯩ꯫ ꯑꯩꯅ ꯇꯧꯔꯤꯕꯁꯦ ꯆꯨꯝꯂꯤꯕ꯭ꯔꯥ? ꯑꯐ ꯅꯨꯡꯉꯥꯏꯒꯤꯁꯨ ꯅꯠꯇꯦ꯫ ꯑꯩꯕꯨ ꯄꯥꯞ ꯆꯦꯜꯂꯣꯏꯗ꯭ꯔꯥ? ꯍꯥꯏꯗꯣꯛꯈ꯭ꯔꯁꯤꯔꯥ? ꯂꯩꯕꯥꯛꯇ ꯅꯝꯂꯤꯕ ꯃꯣꯕꯥꯏꯜꯗꯨ ꯉꯥꯜꯂꯛꯏ꯫ ꯀꯅꯥꯅꯣ ꯌꯦꯡꯕꯗ ꯇꯌꯥꯜꯒꯤ ꯔꯤꯡ ꯂꯥꯛꯄ ꯑꯣꯏꯔꯝꯃꯤ꯫ ꯀꯔꯤꯁꯨ ꯇꯧꯗꯕ ꯁꯥꯔꯒ ꯂꯥꯛꯏꯕ ꯔꯤꯡꯗꯨ ꯑꯣꯏ꯫ ꯅꯣꯡꯗꯥꯏꯅ "ꯍꯜꯂꯣ." ꯇꯌꯥꯜꯅ "ꯀꯥꯏꯗ ꯂꯩꯒꯦ?" "ꯅꯣꯏ ꯈꯨꯟ ꯌꯧꯔꯛꯀꯗꯧꯔꯦ." "ꯑꯩꯈꯣꯏꯗ ꯂꯥꯛꯑꯣ." "ꯀꯩꯗꯧꯕ?" "ꯂꯥꯛꯑꯣ, ꯑꯩꯁꯨ ꯃꯇꯦꯛ ꯑꯃ ꯂꯥꯛꯀꯦ." "ꯑꯩ ꯈꯣꯡꯅ ꯊꯣꯔꯛꯄ ꯍꯧꯔꯕꯅꯦ." "ꯍꯣꯏ ꯕꯥ." ꯐꯣꯟ ꯀꯛꯊꯠꯂꯒ ꯅꯣꯡꯗꯥꯏꯔꯦꯝꯕ ꯇꯌꯥꯜꯒꯤ ꯃꯌꯨꯝ ꯇꯝꯅ ꯊꯧꯔꯛꯏ꯫ ꯂꯩꯔꯛ ꯃꯆꯤꯟꯗ ꯇꯌꯥꯜ ꯂꯦꯞꯄꯒ ꯂꯩꯔꯝꯃꯤ꯫ ꯅꯣꯡꯗꯥꯏꯔꯦꯝꯕꯒ ꯄꯨꯟꯅ ꯇꯌꯥꯜꯒꯤ ꯌꯨꯝꯗ ꯂꯥꯛꯃꯤꯟꯅꯔꯦ꯫ ꯏꯃꯨꯡ ꯆꯪꯂꯛꯂꯒ ꯅꯣꯡꯗꯥꯏꯔꯦꯝꯕ ꯑꯍꯥꯟꯕ ꯎꯕꯗ ꯐꯝꯕ ꯌꯥꯕ ꯐꯤꯗꯥꯗ ꯐꯝꯂꯒ ꯃꯉꯛ ꯉꯥꯊꯔꯒ ꯂꯩꯈꯤ꯫ ꯇꯌꯥꯜꯁꯨ ꯀꯩꯝꯇ ꯍꯥꯏꯗꯦ꯫ ꯑꯗꯨꯕꯨ ꯌꯦꯡꯗꯤ ꯌꯦꯡꯉꯤꯕꯅꯤ꯫ ꯍꯣꯏ ꯃꯥꯏ ꯍꯥꯏꯔꯝꯗꯕꯤ ꯆꯪꯈ꯭ꯔꯒ ꯑꯃꯨꯛ ꯊꯣꯔꯛꯂꯒ ꯅꯣꯡꯗꯥꯏꯔꯦꯝꯕꯒꯤ ꯅꯥꯛꯇ ꯐꯝꯃꯤ꯫ ꯇꯌꯥꯜꯅ "ꯀꯩꯗꯧꯕ ꯌꯥꯎꯒꯦ? ꯏꯃꯥꯒ ꯀꯩꯀꯩ ꯍꯥꯏꯅꯒꯦ ꯅꯪ?" ꯅꯣꯡꯗꯥꯏꯔꯦꯝꯕ ꯃꯤꯠꯇꯒꯤ ꯄꯤ ꯃꯅꯤꯡ ꯇꯝꯅ ꯆꯦꯟꯊꯔꯛꯏ꯫ ꯃꯇꯧꯁꯤꯗ ꯇꯌꯥꯜꯒꯤ ꯊꯃꯣꯏꯗ ꯍꯥꯏꯐꯝ ꯈꯪꯗꯕ ꯏꯍꯨꯜ ꯑꯃ ꯈꯪꯐꯥꯎ ꯐꯥꯎꯔꯛꯏ꯫ ꯅꯣꯡꯗꯥꯏꯔꯦꯝꯕꯕꯨ ꯐꯖꯅ ꯐꯝꯍꯜꯂꯒ ꯇꯌꯥꯜꯅ "ꯅꯣꯡꯗꯥꯏꯔꯦꯝꯕ, ꯅꯪꯒꯤ ꯊꯃꯣꯏꯗ ꯂꯩꯔꯤꯕ ꯑꯋꯥꯕꯗꯣ ꯑꯩꯉꯣꯟꯗ ꯍꯥꯏꯌꯨ꯫ ꯑꯩꯅ ꯍꯤꯡꯂꯤꯉꯩꯗ ꯅꯪꯕꯨ ꯃꯤꯅ ꯄꯪꯂꯥꯛ ꯂꯥꯛꯆꯕ ꯌꯥꯕ꯭ꯔꯥꯅꯦ?" ꯅꯣꯡꯗꯥꯏꯔꯦꯝꯕ ꯃꯃꯥꯏꯗꯨ ꯂꯩꯃꯥꯏꯗ ꯂꯨꯞꯊꯔꯒ ꯂꯩ꯫
ꯃꯈꯨꯠ ꯑꯅꯤꯗꯨꯅ ꯅꯥꯟꯊꯣꯛꯂꯒ ꯇꯌꯥꯜꯗ ꯅꯣꯛꯃꯤ ꯇꯧꯔꯒ ꯌꯦꯡꯉꯛꯏ ꯑꯗꯨꯒ ꯍꯥꯏꯔꯛꯏ ꯅꯣꯡꯗꯥꯏꯅ ꯇꯌꯥꯜ ꯑꯩꯒꯤ ꯊꯃꯣꯏꯗ ꯂꯣꯠꯂꯤꯕ ꯑꯋꯥꯕꯁꯦ ꯂꯃꯟ ꯈꯨꯝꯕ ꯌꯥꯗꯕ ꯑꯋꯥꯕꯅꯦ ꯇꯌꯥꯜꯅ ꯀꯔꯤꯒꯤ ꯌꯥꯔꯣꯏ ꯅꯪꯕꯨ ꯃꯤꯠꯇꯒꯤ ꯄꯤ ꯇꯥꯍꯟꯕ ꯃꯈꯣꯏꯒꯤ ꯃꯇꯤꯛꯂꯣ ꯅꯣꯡꯗꯥꯏꯅ ꯑꯆꯥꯛꯄ ꯃꯩꯕꯨ ꯃꯨꯊꯠꯅꯤꯡꯉꯤ ꯍꯥꯏꯗꯨꯅ ꯈꯣꯡꯄꯥꯛꯅ ꯅꯦꯠꯁꯤꯟꯕ ꯌꯥꯕ꯭ꯔꯥꯅꯦ ꯇꯌꯥꯜꯅ ꯑꯆꯥꯛꯄ ꯃꯩ ꯀꯅꯥꯅ ꯀꯔꯤꯒꯤ ꯃꯩ ꯑꯣꯏꯔꯕꯁꯨ ꯃꯨꯊꯠꯇꯕ ꯌꯥꯗꯕꯗꯨꯗꯤ ꯃꯨꯊꯠꯀꯗꯕꯅꯤ ꯃꯤꯑꯣꯏꯕꯒꯤ ꯄꯨꯟꯁꯤꯗ ꯆꯪꯗ꯭ꯔꯕ ꯌꯥꯗ꯭ꯔꯕꯁꯨ ꯑꯍꯦꯟꯕ ꯃꯩꯕꯨꯜ ꯃꯩꯖꯥꯎꯗꯤ ꯃꯤꯑꯣꯏꯕꯒꯤ ꯄꯨꯟꯁꯤꯗ ꯃꯩꯁꯥ ꯂꯥꯡꯍꯜꯂꯦ ꯃꯩꯁꯥ ꯂꯥꯡꯍꯜꯂꯤꯕ ꯃꯩꯆꯥꯛꯇꯨꯗꯤ ꯃꯨꯊꯠꯈꯤꯕꯅ ꯐꯔꯣꯏꯗ꯭ꯔꯥ ꯅꯪꯅ ꯆꯤꯡꯅꯔꯕꯁꯨ ꯅꯪꯒꯤ ꯃꯍꯨꯠ ꯁꯤꯟꯗꯨꯅ ꯑꯩꯅ ꯃꯨꯊꯠꯀꯅꯤ ꯃꯗꯨꯗ ꯊꯣꯔꯛꯄ ꯑꯐ ꯐꯠꯇ ꯑꯩꯅ ꯄꯨꯒꯅꯤ ꯅꯣꯡꯗꯥꯏꯅ ꯇꯌꯥꯜ ꯃꯗꯨ ꯍꯥꯏꯅꯣ ꯑꯩꯅ ꯉꯝꯗ꯭ꯔꯕ ꯍꯥꯏꯕꯁꯦ ꯅꯪꯅ ꯉꯝꯃꯔꯣꯏꯗꯕꯅꯤ ꯇꯌꯥꯜꯅ ꯀꯔꯤꯒꯤ ꯉꯝꯃꯣꯏꯗꯧꯔꯤꯕ ꯑꯁꯨꯛ ꯅꯨꯡꯁꯤꯕ ꯃꯔꯨꯞ ꯑꯃꯒꯤꯗꯃꯛ ꯊꯋꯥꯏ ꯊꯥꯗꯣꯛꯄꯗ ꯇꯌꯥꯜꯅ ꯆꯤꯡꯅꯔꯣꯏ ꯅꯪ ꯈꯪꯗꯕ꯭ꯔꯥ ꯑꯩꯅ ꯋꯥꯁꯛꯇꯨꯅ ꯅꯣꯡꯗꯥꯏꯅ ꯇꯌꯥꯜꯅ ꯑꯩ ꯅꯪꯕꯨ ꯄꯥꯏꯗꯨꯅ ꯋꯥꯁꯛꯀꯦ ꯃꯈꯨꯠ ꯇꯤꯡꯊꯣꯛꯂꯒ ꯅꯣꯡꯗꯥꯏꯔꯦꯝꯕꯒꯤ ꯂꯋꯥꯏꯗ ꯊꯝꯒꯦ ꯇꯧꯔꯛꯏ ꯃꯗꯨꯗ ꯅꯣꯡꯗꯥꯏꯔꯦꯝꯕꯅ ꯇꯌꯥꯜꯒꯤ ꯃꯈꯨꯠꯇꯨ ꯇꯥꯞ ꯐꯥꯏ ꯅꯣꯡꯗꯥꯏꯅ ꯇꯌꯥꯜ ꯋꯥꯁꯛꯀꯅꯨ ꯅꯪ ꯑꯩꯅ ꯉꯝꯃꯔꯣꯏꯗꯕ ꯊꯕꯛꯅꯤ ꯇꯌꯥꯜꯅ ꯀꯔꯤꯒꯤ ꯅꯣꯡꯗꯥꯏꯅ ꯅꯪ ꯏꯃꯥꯒꯤ ꯃꯥꯌꯣꯛꯇ ꯀꯔꯤ ꯊꯕꯛ ꯇꯧꯕ ꯉꯝꯒꯅꯤ ꯇꯌꯥꯜꯒꯤ ꯊꯧꯅꯥ ꯄꯨꯝꯕ ꯈꯨꯗꯛꯇ ꯃꯥꯡꯈꯤꯕꯒꯨꯝ ꯃꯁꯥꯗꯨ ꯁꯨꯞꯆꯤꯜꯂꯛꯏ ꯊꯥꯡꯒꯠꯂꯝꯕ ꯃꯈꯨꯠꯇꯨꯁꯨ ꯊꯥꯗꯔꯛꯏ ꯅꯣꯡꯗꯥꯏꯅ ꯃꯁꯤꯗꯕꯨ ꯑꯩꯅ ꯃꯇꯧ ꯀꯔꯝꯅ ꯇꯌꯥꯜꯅ ꯏꯃꯥꯕꯨ ꯀꯔꯤꯒꯤ ꯅꯪꯅ ꯌꯦꯛꯅꯕ ꯑꯣꯏꯅ ꯈꯜꯂꯤꯕꯅꯣ ꯅꯣꯡꯗꯥꯏꯅ ꯇꯌꯥꯜ ꯅꯪꯁꯨ ꯑꯩꯕꯨ ꯊꯥꯖꯔꯣꯏ ꯃꯔꯝꯗꯤ ꯑꯩꯗꯤ ꯐꯠꯇꯕꯅꯦ ꯇꯌꯥꯜꯅ ꯑꯩꯅ ꯅꯪꯕꯨ ꯀꯔꯤꯒꯤ ꯊꯥꯖꯔꯣꯏꯗꯧꯔꯤꯕ ꯅꯣꯡꯗꯥꯏꯅ ꯇꯌꯥꯜ ꯑꯩꯁꯦ ꯉꯁꯤꯒꯤ ꯃꯥꯂꯦꯝꯁꯤꯗ ꯍꯤꯡꯕꯗ ꯀꯥꯟꯅꯗ꯭ꯔꯕ ꯈ꯭ꯋꯥꯏꯗꯒꯤ ꯑꯇꯣꯟꯕ ꯃꯤꯁꯛꯅꯦ ꯂꯨꯞꯊꯔꯒ ꯀꯞꯇꯨꯅ ꯂꯩꯈꯤ ꯇꯌꯥꯜꯁꯨ ꯀꯔꯤ ꯍꯥꯏꯅ ꯍꯥꯏꯒꯗꯕꯅꯣ ꯈꯪꯗ꯭ꯔꯗꯨꯅ ꯇꯨꯃꯤꯟꯅ ꯐꯝꯗꯨꯅ ꯂꯩꯔꯦ ꯃꯈꯣꯏ ꯃꯆꯤꯗ ꯎꯪꯗꯨꯅ ꯑꯗꯨꯝ ꯐꯝꯃꯤꯟꯅꯗꯨꯅ ꯂꯩꯔꯦ ꯑꯃꯅ ꯑꯃꯗ ꯋꯥ ꯍꯧꯗꯣꯛꯅꯕ ꯉꯝꯅꯗ꯭ꯔꯦ ꯅꯨꯃꯤꯠꯁꯤꯒꯤ ꯑꯍꯤꯡꯁꯤꯗꯤ ꯀꯗꯣꯝꯗꯒꯤ ꯍꯧꯔꯛꯈꯤꯕꯅꯣ ꯈꯪꯗꯅ ꯆꯨꯒꯅꯤ ꯊꯥꯖꯗꯕ ꯅꯣꯡꯒꯤ ꯃꯄꯩꯅ ꯑꯈꯥꯛ ꯑꯔꯥꯎꯒ ꯂꯣꯏꯅꯅ ꯐꯨꯗꯤꯠ ꯐꯨꯅ ꯍꯩꯊꯔꯛꯇꯨꯅ ꯇꯥꯏꯕꯪ ꯈꯨꯗꯤꯡꯃꯛꯄꯨ ꯃꯤꯀꯞ ꯊꯣꯛꯍꯟꯗꯅ ꯁꯨꯝꯕꯤꯔꯝꯃꯤ ꯅꯣꯡ ꯆꯨꯕꯒꯤ ꯇꯦꯡꯕ ꯃꯔꯛꯇ ꯃꯤꯄꯨꯝ ꯈꯨꯗꯤꯡꯅ ꯅꯤꯡꯉꯥꯏꯗꯅ ꯇꯨꯝꯅꯔꯕꯁꯨ ꯏꯆꯟꯗꯤ ꯃꯤꯀꯞ ꯊꯣꯔꯛꯄꯗꯒꯤ ꯇꯨꯝꯊꯕ ꯌꯥꯗ꯭ꯔꯗꯨꯅ ꯃꯣꯕꯥꯏꯜ ꯃꯦꯠꯂꯒ ꯂꯩ ꯃꯣꯕꯥꯏꯜ ꯃꯦꯠꯂꯤꯕꯁꯤꯁꯨ ꯑꯇꯩ ꯀꯩꯝꯇ ꯇꯧꯕ ꯅꯠꯇꯦ ꯃꯨꯛꯕꯥꯡ ꯌꯦꯡꯂꯤꯕꯅꯤ ꯃꯇꯤꯟꯒ ꯀꯨꯠ ꯌꯣꯠꯂꯤ ꯑꯗꯨꯕꯨ ꯃꯍꯥꯛꯀꯤ ꯃꯀꯣꯛꯇ ꯀꯔꯤꯁꯨ ꯆꯪꯗꯦ ꯅꯣꯡꯗꯥꯏꯔꯦꯝꯕꯒꯤ ꯁꯦꯜ ꯄꯤꯕꯒꯤ ꯋꯥꯈꯜꯗꯅꯤ ꯈꯜꯂꯤꯕ ꯃꯁꯤꯒꯤ ꯋꯥꯈꯜꯗꯅꯤ ꯑꯌꯥꯝꯕꯁꯨ ꯃꯥꯅ ꯇꯨꯝꯕ ꯌꯥꯗ꯭ꯔꯤꯕꯁꯤ ꯄꯨꯡ 3:30 ꯍꯦꯛ ꯇꯥꯔꯛꯄꯒ ꯐꯃꯨꯡꯗꯒꯤ ꯆꯣꯡꯊꯔꯛꯂꯒ ꯁꯦꯜ ꯇꯨꯡꯁꯤꯟꯖꯕ ꯑꯃꯠꯇ ꯆꯤꯊꯗꯅ ꯂꯧꯊꯣꯛꯂꯒ ꯃꯁꯤꯡ ꯊꯤꯔꯤ 50, 100, 150, 200, 100 ꯁꯦꯜꯁꯤꯡꯗꯨ ꯃꯃꯥꯡꯗ ꯊꯝꯃꯒ ꯑꯃꯨꯛ ꯈꯜꯂꯛꯏ ꯑꯩꯕꯨ 500 ꯆꯞꯄꯤ ꯑꯃꯗꯤ ꯂꯩꯈꯤꯕꯅꯤꯗ ꯀꯗꯥꯏꯗ ꯊꯝꯈ꯭ꯔꯕꯅꯣ ꯎꯄꯨꯗ ꯂꯩꯔꯝꯒꯗ꯭ꯔꯥ ꯑꯃꯨꯛꯁꯨ ꯆꯣꯡꯊꯣꯔꯛꯂꯒ ꯎꯄꯨ ꯍꯥꯡꯗꯣꯛꯂꯒ ꯖꯤꯟꯁ ꯈꯣꯡꯒ꯭ꯔꯥꯎ ꯑꯃ ꯆꯤꯡꯊꯣꯛꯂꯒ ꯄꯤꯈꯥꯎ ꯍꯨꯝꯃꯒ ꯌꯦꯡꯉꯤ ꯑꯁꯤꯗꯁꯨ ꯌꯥꯎꯗꯕ ꯑꯗꯨꯗꯤ ꯃꯥꯅ ꯀ꯭ꯔꯣꯛ-ꯀ꯭ꯔꯥꯛ ꯇꯧꯕꯒꯤ ꯃꯈꯣꯜ ꯇꯥꯕꯗ ꯅꯥꯎꯕꯅ ꯀꯧꯔꯛꯏ ꯅꯥꯎꯕꯅ ꯏꯆꯟ ꯀꯩ ꯍꯥꯏꯒꯦ ꯇꯥꯇꯣꯟ ꯀꯩꯗꯧꯔꯤꯅꯣ ꯅꯪ ꯐꯤꯔꯣꯜ ꯊꯤꯔꯤꯅꯦ ꯑꯍꯤꯡꯁꯤꯗ ꯇꯨꯏꯁꯟ ꯆꯠꯄꯒꯤ ꯃꯇꯝ ꯌꯧꯗꯣꯔꯁꯤꯕꯨ ꯅꯥꯎꯕ ꯃꯣꯕꯥꯏꯜꯗ ꯄꯨꯡ ꯌꯦꯡꯉꯨꯕꯗ ꯅꯣꯡꯉꯥꯜꯂꯝꯗꯧꯔꯦ ꯑꯗꯨꯗꯒꯤ ꯇꯨꯃꯤꯟꯅ ꯇꯨꯝꯈ꯭ꯔꯦ ꯄꯥꯔꯤꯗꯤ ꯅꯣꯡꯉꯥꯜꯂꯝꯗꯥꯏꯗ ꯇꯨꯝꯊꯈꯤꯕꯗ ꯉꯥꯏꯔꯤꯕꯅꯤꯅ ꯃꯤꯀꯞ ꯊꯣꯔꯛꯇꯦ ꯏꯆꯟꯅ ꯑꯁ ꯉꯁꯤꯗꯤ ꯃꯤ ꯑꯣꯟꯅꯔꯒ ꯑꯩꯉꯣꯟꯗ ꯀꯧꯔꯛꯏꯁꯤꯅ ꯀꯩ ꯍꯥꯏꯕ ꯇꯥꯆꯧꯁꯦ ꯑꯩꯅ ꯄꯥꯕꯨꯡꯗ ꯁꯦꯜ ꯅꯤꯕꯗ ꯃꯤꯀꯞ ꯊꯣꯔꯛꯇ꯭ꯔꯗꯤ ꯅꯨꯡꯉꯥꯏꯈ꯭ꯔꯅꯤꯗ ꯎꯄꯨꯗ ꯑꯣꯠꯄ ꯂꯦꯞꯇꯦ ꯈꯪꯒ꯭ꯔꯥꯎ ꯑꯃꯨꯕ ꯑꯃ ꯑꯃꯨꯛ ꯁꯠꯇꯣꯛꯂꯒ ꯌꯦꯡꯕꯗ ꯂꯨꯄꯥ 400 ꯌꯥꯎꯔꯝꯃꯦ ꯌꯥ ꯁꯤ ꯑꯣꯏꯗꯤ 1,000 ꯑꯃꯗꯤ ꯄꯥꯕꯨꯡꯗꯒꯤ ꯅꯤꯔꯒꯦ ꯍꯞꯇꯥ ꯑꯃꯗꯤ ꯁꯦꯜ ꯅꯤꯕ ꯂꯦꯞꯄ ꯇꯥꯕꯅꯤꯅꯦ ꯂꯦꯞꯊꯣꯛꯀꯅꯤ ꯅꯨꯡꯁꯤꯕ ꯃꯥꯒꯤꯗꯃꯛꯄꯨ ꯀꯌꯥꯝ ꯋꯥꯒꯗꯕ ꯊꯕꯛꯅꯣ ꯈꯣꯡꯒ꯭ꯔꯥꯎꯗꯨ ꯍꯥꯞꯆꯤꯟꯒꯦ ꯇꯧꯏ ꯑꯗꯨꯕꯨ ꯍꯥꯞꯆꯤꯜꯂꯝꯗꯥꯏꯗ ꯗꯥꯎ ꯌꯥꯕ ꯈꯪꯒ꯭ꯔꯥꯎꯅꯦ ꯁꯦꯠꯊꯒꯦ ꯃꯁꯤ ꯉꯁꯤꯗꯤ
ꯁꯦꯜꯗꯨ ꯃꯣꯟ ꯃꯈꯥꯗ ꯅꯝꯖꯤꯜꯂꯒ ꯏꯔꯨ ꯂꯨꯖꯊꯣꯛꯂꯦ ꯃꯐꯤ ꯁꯦꯠꯄ ꯂꯣꯏꯔꯒ ꯂꯥꯏꯔꯤꯛ ꯌꯥꯜꯂꯒ ꯃꯃꯥ ꯃꯄꯥꯒꯤ ꯀꯥꯗ ꯆꯪꯉꯛꯑꯒ ꯇꯨꯝꯂꯤꯕ ꯃꯄꯥꯕꯨ ꯃꯁꯥ ꯅꯣꯝꯂꯒ ꯍꯧꯗꯣꯛꯏ ꯄꯥꯕꯨꯡ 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 ꯍꯥꯏꯕ ꯇꯥꯔꯣꯏꯗꯧꯅꯦ ꯑꯩꯅ ꯇꯥꯆꯧ ꯇꯥꯒꯅꯤ ꯈꯟꯕꯗ ꯄꯥꯈꯠꯂꯤ ꯁꯅꯥꯍꯜꯅ ꯀꯩꯗꯧꯔꯒꯦ ꯏꯆꯥꯇꯣꯝꯕꯤ ꯑꯩ ꯇꯨꯏꯁꯟ ꯆꯠꯇꯣꯏꯁꯦ ꯈꯪꯗ꯭ꯔꯣ ꯏꯍꯦ ꯀꯥꯎꯏꯅꯦ ꯀꯥꯎꯅꯤ ꯀꯥꯎꯅꯤ ꯃꯆꯤꯟ ꯇꯨꯝꯊꯣꯛꯂꯒ ꯐꯝꯃꯤ ꯑꯃꯨꯕꯤꯁꯨ ꯃꯤꯀꯞ ꯊꯣꯔꯛꯂꯦ ꯑꯗꯨꯒ ꯃꯄꯥ ꯃꯆꯥꯅ ꯉꯥꯡꯅꯔꯤꯗꯨ ꯀꯔꯤꯅꯣ ꯍꯪꯉꯛꯏ ꯑꯃꯨꯕꯤꯅ ꯅꯄꯥ ꯅꯆꯥꯅ ꯉꯥꯡꯅꯔꯤꯗꯨꯕꯨ ꯀꯔꯤꯅꯣ ꯁꯅꯥꯍꯜꯅ ꯀꯔꯤꯅꯣꯃꯗꯤ ꯍꯥꯏꯅꯤꯡꯉꯤꯌꯦ ꯏꯆꯥꯁꯦ ꯏꯆꯟꯅ ꯃꯁꯤ ꯅꯨꯄꯤꯁꯦ ꯑꯃꯨꯛ ꯍꯧꯒꯠꯂꯦ ꯗꯥꯎ ꯊꯨꯝꯒ ꯌꯥꯔꯣꯏꯕ ꯑꯃꯨꯕꯤꯅ ꯑꯩ ꯍꯧꯒꯠꯂꯛꯄꯗ ꯁꯥꯎꯅꯤꯡꯉꯤꯗꯨ ꯁꯦꯜ ꯍꯥꯏꯗꯣꯏ ꯑꯣꯏꯔꯝꯅꯤꯅꯦ ꯏꯆꯟꯅ ꯅꯁꯥꯅ ꯈꯪꯗ꯭ꯔꯣ ꯏꯃꯥ ꯑꯝꯇ ꯇꯨꯝꯁꯤꯅꯣ ꯑꯃꯨꯕꯤꯅ ꯍꯩ ꯆꯠꯂꯣ ꯌꯦꯡꯅꯤꯡꯗꯦ ꯏꯆꯟꯅ ꯑꯩꯁꯨ ꯏꯃꯥꯕꯨ ꯌꯦꯡꯅꯤꯡꯗꯦ ꯑꯃꯨꯕꯤꯅ ꯃꯁꯤ ꯅꯕꯨꯡ ꯍꯧꯗꯣꯛꯑꯒꯦ ꯏꯆꯟꯅ ꯃꯦ ꯍꯧꯗꯣꯛꯅꯤ ꯍꯧꯗꯣꯛꯆꯧꯅ ꯄꯥꯕꯨꯡ ꯂꯩꯔꯤꯁꯤꯗꯤ ꯀꯤꯕꯤꯗꯦ ꯑꯃꯨꯕꯤꯅ ꯑꯣ ꯑꯗꯨꯗꯤ ꯅꯪꯅ ꯄꯥꯕꯨꯡ ꯊꯕꯛ ꯍꯦꯛ ꯆꯠꯈꯤꯕꯒ ꯅꯪ ꯐꯨꯍꯟꯒꯦꯕ ꯏꯆꯟꯅ ꯑꯗꯥꯏꯅ ꯍꯦꯛ ꯇꯧꯔꯕ ꯁꯤꯗꯣꯛꯄꯤꯅꯤ ꯁꯅꯥꯍꯜꯅ ꯏꯍꯦ ꯏꯆꯥꯇꯣꯝꯕꯤ ꯅꯪꯕꯨ ꯃꯗꯨꯕꯨ ꯍꯥꯏꯕ ꯍꯧꯅꯕ꯭ꯔꯣꯕ ꯏꯆꯟꯅ ꯍꯥꯏꯔꯔꯣꯏꯒꯦ ꯁꯦꯜ ꯈꯤꯇ ꯄꯤꯌꯨ ꯁꯅꯥꯍꯜꯅ ꯀꯌꯥꯅꯣ ꯃꯣꯟ ꯃꯈꯥꯗꯒꯤ ꯋꯥꯂꯦꯠ ꯂꯧꯊꯣꯔꯛꯂꯒ ꯆꯅꯤ ꯆꯞꯄꯤ ꯑꯃ ꯁꯠꯇꯣꯛꯂꯒ ꯄꯤꯒꯦ ꯇꯧꯔꯛꯏ ꯑꯗꯨꯕꯨ ꯏꯆꯟꯅ ꯋꯥꯂꯦꯠꯇꯨ ꯇꯥꯞ ꯂꯥꯛꯑꯒ ꯂꯨꯄꯥ 500 ꯆꯞꯄꯤ 3 ꯁꯠꯇꯣꯛꯏ ꯃꯗꯨꯗ ꯑꯃꯨꯕꯤꯅ ꯏꯆꯟꯕꯨ ꯐꯨꯒꯗꯧꯒꯤ ꯂꯥꯃꯛꯄꯗ ꯃꯄꯥꯒꯤ ꯃꯔꯨꯝꯗ ꯂꯣꯠꯂꯒ ꯍꯥꯏꯔꯛꯏ ꯏꯃꯥ ꯐꯨꯔꯛꯀꯅꯣ ꯑꯩ ꯏꯃꯥꯟꯅꯕꯤꯒꯤ ꯃꯄꯣꯛ ꯅꯨꯃꯤꯠꯅꯦ ꯑꯗꯨꯒꯤ ꯀꯩꯅꯣꯝꯇ ꯂꯩꯕꯤꯒꯦ ꯇꯧꯕꯅꯦꯕ ꯑꯃꯨꯕꯤꯅ ꯀꯔꯤꯒꯤ ꯅꯃꯥꯟꯅꯕꯤꯒꯤ ꯅꯄꯣꯛ ꯅꯨꯃꯤꯠ ꯌꯥꯝꯃꯜꯂꯤ ꯂꯨꯄꯥ 500 ꯈꯛ ꯂꯧ ꯏꯆꯟꯅ ꯂꯨꯄꯥ 500ꯅ ꯀꯔꯤ ꯂꯩꯗꯧꯔꯤꯒꯦ ꯑꯃꯨꯕꯤꯅ ꯃꯈꯣꯏ ꯄꯥꯕꯨꯡꯅ ꯌꯦꯡꯂꯒ ꯂꯩꯔꯤꯗꯨꯕꯨ ꯀꯔꯤꯒꯤꯅꯣꯕ ꯏꯆꯟꯅ ꯍꯣ ꯏꯃꯥꯗꯤ ꯈꯨꯅꯨꯡ ꯅꯨꯄꯤꯅꯤꯅ ꯀꯩꯝꯇ ꯈꯪꯗꯕꯗꯣ ꯄꯥꯕꯨꯡꯗꯤ ꯃꯄꯥꯜ ꯊꯣꯛꯄ ꯃꯤꯔꯛ ꯇꯤꯟꯕꯅꯤ나 ꯋꯥ ꯈꯪꯕꯗꯣ ꯑꯗꯨꯒꯤꯅꯤ ꯈꯪꯉꯦꯗꯅ ꯁꯅꯥꯍꯜꯅ 이자돈비 500 ꯑꯣꯏꯔꯁꯨ ꯄꯤꯔꯝꯃꯣ ꯅꯃꯥꯁꯦ ꯋꯥꯟꯊꯈꯤꯕ ꯇꯥꯔꯦ 이찬나 ngamaroy wallet tu langsilamlaga hotana chenthokhi amubina ichan sanahalna hai yarene nangamasu mina taraga amubina makhoi pabung sine nangonda oina tainarakani angang se makhoi pabung na manghan ga daurabane sanahalna kari aina amubina sen mayam ofisindana awaba kemta khanghande awat pala hendana yokpa angang na phagadro supa pharoi nangi na sanu pise makhoi babung na manghala doine sanahalna nangi na sadi yaudaba amubi isau lang dana kalo silamlaga sauraga thoki mana paiba yadagai saure sanahaldi saubagi mahutta noklaga adum lay sanahalna makhoi mama masasidi keba chap mane ha ai hi cha nu pise mangau thikreda karam thoklagadaba mabung ahalgi mataune aibu khara leitharaga laksin ba haidune haujikti yakhiroi